ꯈ꯭ꯋꯥꯏ ꯃꯌꯥꯝꯁꯨ ꯉꯁꯤꯒꯤ ꯚꯤꯗꯤꯑꯣꯒꯤ ꯊꯝꯅꯦꯜ ꯌꯦꯡꯕꯤꯔꯝꯃꯅꯤ꯫ ꯂꯨꯄꯥ 2ꯗ ꯁꯦꯝꯃꯒ ꯂꯨꯄꯥ 15ꯗ ꯌꯣꯜꯂꯨ꯫ ꯍꯥꯏ ꯐ꯭ꯔꯦꯟꯁ, ꯏꯆꯤꯟ ꯏꯅꯥꯎꯁꯤꯡꯒꯤꯗꯃꯛꯇ ꯑꯅꯧꯕ ꯕꯤꯖꯤꯅꯦꯁ ꯑꯥꯏꯗꯤꯌꯥ ꯑꯃꯒ ꯂꯣꯏꯅꯅ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯑꯩꯈꯣꯏ ꯑꯉꯥꯡ ꯑꯣꯏꯔꯤꯉꯩ ꯃꯇꯝꯗ ꯃꯦꯂꯥꯗ ꯈꯪꯗꯦ, ꯕꯖꯥꯔꯗ ꯈꯪꯗꯦ, ꯀꯣꯏꯕ ꯆꯠꯄ ꯃꯇꯝꯗ ꯁ꯭ꯋꯤꯠ ꯀꯣꯇꯟ ꯀꯦꯟꯗꯤ ꯃꯈꯜ ꯀꯌꯥꯒꯤ ꯃꯆꯨꯗ ꯁ꯭ꯇꯤꯛ ꯅꯠꯇ꯭ꯔꯒ ꯄꯣꯂꯤꯊꯤꯟ ꯑꯃꯗ ꯄꯦꯛ ꯇꯧꯕ, ꯌꯥꯗ ꯎꯝꯃꯕꯩ ꯃꯇꯨꯡꯗ ꯊꯨꯔ ꯂꯥꯎꯅ ꯇꯨꯝꯈꯤꯕ ꯑꯉꯥꯡꯁꯤꯡꯒꯤ ꯈ꯭ꯋꯥꯏꯗꯒꯤ ꯑꯄꯥꯝꯕ ꯀꯦꯟꯗꯤ ꯍꯧꯖꯤꯛꯁꯨ ꯃꯥꯔꯀꯦꯠꯇ ꯈꯪꯗꯦ, ꯃꯦꯂꯥꯗ ꯈꯪꯗꯦ, ꯕꯁ ꯁ꯭ꯇꯦꯟꯗ ꯈꯪꯗꯦ, ꯑꯌꯥꯝꯕ ꯃꯐꯝꯗ ꯐꯪꯉꯤ꯫ ꯐ꯭ꯔꯦꯟꯁ, ꯉꯁꯤꯒꯤ ꯃꯇꯝꯗ ꯕꯤꯖꯤꯅꯦꯁ ꯀꯌꯥ ꯑꯃ ꯂꯩ꯫ ꯉꯁꯤ ꯑꯩꯅ ꯃꯌꯥꯝꯒꯤꯗꯃꯛꯇ ꯄꯨꯔꯛꯏꯕ ꯕꯤꯖꯤꯅꯦꯁ ꯑꯁꯤ ꯏꯟꯚꯦꯁꯠꯃꯦꯟꯠ ꯈꯖꯤꯛ ꯇꯧꯔꯒ ꯏꯁꯥꯒꯤ ꯑꯣꯏꯕ ꯕꯤꯖꯤꯅꯦꯁꯅꯤ꯫ ꯕꯤꯖꯤꯅꯦꯁ ꯑꯁꯤꯒꯤꯗꯃꯛꯇ ꯗꯨꯀꯥꯟ, ꯁꯣꯞ ꯀꯔꯤꯃꯠꯇ ꯃꯊꯧ ꯇꯥꯗꯦ꯫ ꯕꯤꯖꯤꯅꯦꯁ ꯑꯁꯤꯗꯒꯤ ꯅꯣꯡꯃꯒꯤ ꯂꯥꯏꯅ ꯂꯨꯄꯥ 500ꯗꯒꯤ ꯂꯨꯄꯥ 1000 ꯐꯥꯎꯕ ꯂꯥꯏꯅ ꯇꯥꯟꯕ ꯌꯥꯏ꯫ ꯐ꯭ꯔꯦꯟꯁ, ꯕꯤꯖꯤꯅꯦꯁ ꯑꯁꯤ ꯑꯇꯩ ꯀꯔꯤꯁꯨ ꯅꯠꯇꯦ, ꯐꯨꯗ ꯄ꯭ꯔꯗꯛꯅꯤ꯫ ꯁ꯭ꯋꯤꯠ ꯀꯣꯇꯟ ꯀꯦꯟꯗꯤ ꯑꯩꯈꯣꯏꯁꯨ ꯑꯉꯥꯡ ꯑꯣꯏꯔꯤꯉꯩꯗ ꯌꯥꯝꯅ ꯆꯥꯔꯛꯏ꯫ ꯄ꯭ꯔꯗꯛ ꯑꯁꯤ ꯏꯁꯥꯅ ꯁꯦꯝꯖꯔꯒ ꯌꯣꯜꯂꯕꯁꯨ ꯌꯥꯏ, ꯑꯗꯨꯒ ꯄꯦꯀꯤꯡ ꯇꯧꯔꯒ ꯑꯇꯣꯞꯄꯗ ꯌꯣꯜꯍꯟꯕꯁꯨ ꯌꯥꯏ꯫ ꯑꯗꯨꯒ ꯕꯤꯖꯤꯅꯦꯁ ꯑꯁꯤꯒꯤꯗꯃꯛꯇ ꯀꯦꯟꯗꯤ ꯃꯦꯀꯔ ꯑꯃ ꯃꯊꯧ ꯇꯥꯅꯤ꯫ ꯑꯗꯨꯒ ꯀꯦꯟꯗꯤꯒꯤ ꯁ꯭ꯇꯤꯛ ꯏꯁꯥꯅ ꯁꯦꯝꯖꯕꯁꯨ ꯌꯥꯏ, ꯑꯗꯨꯒ ꯃꯥꯔꯀꯦꯠꯇꯒꯤ ꯂꯩꯔꯒꯁꯨ ꯌꯥꯏ꯫ ꯄ꯭ꯔꯗꯛ ꯑꯁꯤꯗ ꯂꯨꯄꯥ 2ꯗꯒꯤ ꯍꯦꯟꯅ ꯄꯤꯛꯅ ꯈꯔꯆ ꯑꯣꯏꯅꯤ, ꯑꯗꯨꯒ ꯃꯥꯔꯀꯦꯠꯇ ꯂꯨꯄꯥ 10ꯗꯒꯤ ꯂꯨꯄꯥ 15ꯗ ꯌꯣꯜꯂꯤ꯫ ꯑꯗꯨꯒ ꯐ꯭ꯔꯦꯟꯁ, ꯄ꯭ꯔꯗꯛ ꯑꯁꯤ ꯌꯣꯟꯕꯒꯤꯗꯃꯛꯇ ꯌꯥꯝꯅ ꯑꯦꯐꯣꯔꯠ ꯇꯧꯕꯒꯤ ꯃꯊꯧ ꯇꯥꯔꯣꯏ꯫ ꯄ꯭ꯔꯗꯛ ꯑꯁꯤ ꯑꯉꯥꯡꯁꯤꯡꯒꯤ ꯈ꯭ꯋꯥꯏꯗꯒꯤ ꯑꯄꯥꯝꯕ ꯄ꯭ꯔꯗꯛꯅꯤ, ꯑꯗꯨꯒ ꯏꯁꯥꯒꯤ ꯁꯣꯞ ꯃꯆꯥ ꯑꯃ ꯂꯩ ꯍꯥꯏꯔꯒꯗꯤ ꯈ꯭ꯋꯥꯏꯗꯒꯤ ꯕꯦꯁꯅꯤ꯫ ꯑꯗꯨꯒ ꯀꯦꯟꯗꯤ ꯃꯦꯀꯤꯡ ꯃꯦꯁꯤꯟ ꯀꯗꯥꯏꯗꯒꯤ ꯐꯪꯒꯅꯤ, ꯃꯃꯜ ꯀꯌꯥ ꯑꯣꯏꯅꯤ, ꯑꯗꯨꯒ ꯀꯔꯝ ꯍꯥꯏꯅ ꯁꯦꯝꯒꯅꯤ, ꯂꯣꯏꯅ ꯂꯣꯏꯅꯅ ꯀꯔꯝ ꯀꯔꯝꯕ ꯃꯦꯇꯔꯤꯌꯦꯜꯒꯤ ꯃꯊꯧ ꯇꯥꯅꯤ ꯍꯥꯏꯕꯗꯨ ꯑꯩ ꯈ꯭ꯋꯥꯏ ꯃꯌꯥꯝꯗ ꯇꯥꯛꯀꯦ꯫ ꯑꯍꯥꯟꯕꯗ ꯁ꯭ꯋꯤꯠ ꯀꯣꯇꯟ ꯀꯦꯟꯗꯤ ꯀꯔꯝ ꯍꯥꯏꯅ ꯁꯦꯝꯒꯅꯤ ꯍꯥꯏꯕꯗꯨ ꯑꯩ ꯈ꯭ꯋꯥꯏ ꯃꯌꯥꯝꯗ ꯇꯥꯛꯆꯒꯦ꯫ ꯐ꯭ꯔꯦꯟꯁ, ꯑꯁꯤꯅꯤ ꯁ꯭ꯋꯤꯠ ꯀꯣꯇꯟ ꯀꯦꯟꯗꯤ ꯁꯦꯝꯅꯕ ꯃꯦꯁꯤꯟ꯫ ꯃꯦꯁꯤꯟ ꯑꯁꯤ ꯏꯂꯦꯛꯇ꯭ꯔꯤꯛꯅ ꯆꯠꯂꯤ, ꯑꯗꯨꯒ ꯁ꯭ꯋꯤꯠ ꯀꯣꯇꯟ ꯀꯦꯟꯗꯤ ꯁꯦꯝꯅꯕꯒꯤꯗꯃꯛꯇ ꯆꯤꯅꯤꯒꯤ ꯄꯥꯎꯗꯔ ꯃꯊꯧ ꯇꯥꯅꯤ꯫ ꯆꯤꯅꯤꯒꯤ ꯄꯥꯎꯗꯔ ꯃꯥꯔꯀꯦꯠꯇ ꯑꯦꯚꯥꯏꯂꯦꯕꯜꯅꯤ꯫ ꯑꯗꯨꯒ ꯑꯁꯤꯅ ꯅꯦꯆꯔꯦꯜ ꯀꯂꯔꯅꯤ꯫ ꯁꯤ ꯆꯥꯅꯕ ꯀꯂꯔꯅꯤ꯫ ꯑꯁꯤꯁꯨ ꯃꯥꯔꯀꯦꯠꯇ ꯂꯥꯏꯅ ꯐꯪꯉꯤ꯫ ꯍꯧꯖꯤꯛ ꯆꯤꯅꯤꯒꯤ ꯄꯥꯎꯗꯔ ꯑꯃꯗꯤ ꯅꯦꯆꯔꯦꯜ ꯀꯂꯔ ꯑꯁꯤ ꯐꯖꯅ ꯃꯤꯛꯁ ꯇꯧꯁꯤ꯫ ꯅꯦꯆꯔꯦꯜ ꯀꯂꯔ ꯑꯁꯤ ꯃꯈꯜ ꯀꯌꯥꯒꯤ ꯀꯂꯔꯗ ꯑꯦꯚꯥꯏꯂꯦꯕꯜꯅꯤ꯫ ꯑꯩꯅ ꯑꯄꯥꯝꯕ, ꯍꯥꯏꯕꯗꯤ ꯑꯉꯥꯡꯁꯤꯡꯅ ꯄꯥꯝꯒꯗꯕ ꯀꯂꯔ ꯑꯗꯨ ꯌꯨꯁ ꯇꯧꯕ ꯌꯥꯏ꯫ ꯑꯁꯤ ꯐꯖꯅ ꯃꯤꯛꯁ ꯇꯧꯔꯒ ꯃꯦꯁꯤꯟꯒꯤ ꯁꯦꯟꯇꯔꯒꯤ ꯍꯣꯜ ꯑꯁꯤꯗ ꯍꯥꯞꯇꯣꯏꯅꯤ꯫ ꯑꯁꯤꯗ ꯍꯥꯞꯄꯒꯤ ꯃꯇꯨꯡꯗ ꯃꯦꯁꯤꯟ ꯑꯣꯟ ꯇꯧꯁꯤ꯫ ꯑꯁꯤ ꯃꯦꯁꯤꯟꯒꯤ ꯑꯣꯟ ꯑꯣꯐ ꯁ꯭ꯋꯤꯆꯅꯤ꯫ ꯍꯧꯖꯤꯛ ꯃꯦꯁꯤꯟꯒꯤ ꯃꯦꯖꯤꯛ ꯌꯦꯡꯉꯨ꯫ ꯑꯗꯨꯒ ꯑꯁꯤꯗꯒꯤ ꯊꯣꯔꯛꯂꯤꯕ ꯁꯝ ꯑꯗꯨꯃꯥꯏꯅ ꯇꯧꯕ ꯑꯁꯤ ꯃꯌꯥꯝꯁꯤ ꯁ꯭ꯇꯤꯛ ꯑꯁꯤꯗ ꯔꯣꯜ ꯇꯧꯁꯤ꯫ ꯐ꯭ꯔꯦꯟꯁ, ꯑꯁꯤꯒꯤ ꯐꯨꯗ ꯄ꯭ꯔꯣꯗꯛ ꯑꯁꯤ ꯑꯉꯥꯡꯁꯤꯡꯅ ꯌꯥꯝꯅ ꯄꯥꯝꯅꯕ ꯄ꯭ꯔꯣꯗꯛꯅꯤ꯫ ꯑꯗꯨꯒ ꯑꯩꯈꯣꯏꯁꯨ ꯑꯉꯥꯡ ꯑꯣꯏꯔꯤꯉꯩꯗ ꯌꯥꯝꯅ ꯆꯥꯔꯛꯏ꯫ ꯑꯗꯨꯒ ꯐ꯭ꯔꯦꯟꯁ, ꯃꯦꯆꯤꯟ ꯑꯁꯤ ꯄꯣꯔꯇꯦꯕꯜꯅꯤ꯫ ꯑꯩꯈꯣꯏ ꯑꯁꯤꯒꯤꯗꯃꯛꯇ ꯑꯆꯧꯕ ꯗꯨꯀꯥꯟ ꯑꯃꯒꯤꯁꯨ ꯃꯊꯧ ꯇꯥꯗꯦ꯫ ꯏꯖꯤꯗ ꯑꯩꯅ ꯁꯦꯝꯅꯤꯡꯕ ꯀꯂꯔꯗ ꯁꯦꯝꯕ ꯌꯥꯏ꯫ ꯑꯗꯨꯒ ꯄ꯭ꯔꯣꯗꯛ ꯑꯁꯤ ꯌꯣꯜꯂꯒ ꯂꯥꯏꯅ ꯄꯩꯁꯥ ꯇꯥꯟꯕ ꯌꯥꯏ꯫ ꯀꯗꯥꯏꯗꯒꯤ ꯃꯦꯆꯤꯟ ꯂꯧꯅꯤ, ꯑꯗꯨꯒ ꯃꯦꯆꯤꯟꯒꯤ ꯄ꯭ꯔꯥꯏꯁ ꯀꯌꯥꯅꯣ ꯍꯥꯏꯕꯗꯨ ꯑꯩ ꯈ꯭ꯋꯥꯏ ꯃꯌꯥꯝꯗ ꯇꯥꯛꯆꯒꯦ꯫ ꯐ꯭ꯔꯦꯟꯁ, ꯃꯦꯆꯤꯟꯒꯤ ꯂꯤꯡꯛ ꯚꯤꯗꯤꯑꯣꯒꯤ ꯗꯤꯁꯀ꯭ꯔꯤꯞꯁꯟꯗ ꯍꯥꯞꯈ꯭ꯔꯕꯅꯤ꯫ ꯂꯤꯡꯛ ꯑꯁꯤꯗ ꯀ꯭ꯂꯤꯛ ꯇꯧꯔꯒ ꯑꯦꯃꯥꯖꯣꯟꯒꯤ ꯄꯦꯖ ꯑꯃ ꯑꯣꯄꯟ ꯑꯣꯏꯅꯤ꯫ ꯃꯌꯥꯝꯁꯨ ꯄꯦꯖ ꯑꯁꯤꯗ ꯚꯤꯖꯤꯠ ꯇꯧꯔꯒ ꯄ꯭ꯔꯣꯗꯛ ꯑꯁꯤꯒꯤ ꯃꯔꯝꯗ ꯃꯌꯦꯛ ꯁꯦꯡꯅ ꯈꯪꯕ ꯌꯥꯒꯅꯤ꯫ ꯑꯦꯃꯥꯖꯣꯟꯗ ꯄ꯭ꯔꯣꯗꯛ ꯀꯌꯥ ꯑꯃ ꯐꯪꯉꯤ, ꯑꯗꯨꯕꯨ ꯁꯤꯒꯤ ꯄ꯭ꯔꯣꯗꯛ ꯑꯁꯤꯒꯤ ꯔꯤꯚ꯭ꯌꯨ ꯌꯦꯡꯉꯒ ꯃꯌꯥꯝꯒꯤꯗꯃꯛꯇ ꯄ꯭ꯔꯣꯗꯛ ꯑꯁꯤ ꯄꯨꯗꯨꯅ ꯂꯥꯛꯄꯅꯤ꯫ ꯑꯗꯨꯒ ꯄ꯭ꯔꯣꯗꯛꯀꯤ ꯄ꯭ꯔꯥꯏꯁ ꯂꯨꯄꯥ 2190ꯇꯅꯤ꯫ ꯑꯗꯨꯒ ꯀꯅꯥꯒꯨꯝꯕ ꯏꯆꯤꯟ ꯏꯅꯥꯎꯁꯤꯡꯅ ꯄ꯭ꯔꯣꯗꯛ ꯑꯁꯤ ꯄꯥꯝꯃꯒꯗꯤ ꯂꯤꯡꯛ ꯑꯁꯤꯗ ꯀ꯭ꯂꯤꯛ ꯇꯧꯔꯒ ꯑꯣꯔꯗꯔ ꯇꯧꯕ ꯌꯥꯅꯤ꯫ ꯑꯗꯨꯒ ꯄ꯭ꯔꯣꯗꯛ ꯑꯁꯤꯒꯤ ꯃꯇꯦꯡꯅ ꯂꯥꯏꯅ ꯏꯟꯀꯝ ꯇꯧꯕ ꯌꯥꯏ꯫ ꯐ꯭ꯔꯦꯟꯁ, ꯁ꯭ꯋꯤꯠ ꯀꯣꯇꯟ ꯀꯦꯟꯗꯤꯒꯤ ꯕꯤꯖꯤꯅꯦꯁ ꯑꯁꯤ ꯌꯥꯝꯅ ꯀꯥꯟꯅꯒꯗꯕ ꯕꯤꯖꯤꯅꯦꯁꯅꯤ꯫ ꯀꯔꯤꯒꯨꯝꯕ ꯃꯤ ꯌꯥꯝꯅ ꯇꯤꯟꯕ ꯃꯐꯝꯗ ꯑꯣꯏꯔꯒꯗꯤ ꯑꯃꯨꯛ ꯀꯥꯟꯅꯒꯅꯤ꯫ ꯐ꯭ꯔꯦꯟꯁ, ꯅꯣꯡꯃꯒꯤ ꯑꯂꯤꯛꯄꯗ ꯂꯨꯄꯥ 500ꯗꯒꯤꯅ ꯂꯨꯄꯥ 1000 ꯇꯥꯟꯕ ꯇꯥꯔꯒꯗꯤ ꯕꯤꯖꯤꯅꯦꯁ ꯑꯁꯤ ꯇꯧꯕꯗ ꯀꯔꯤꯃꯠꯇ ꯀꯥꯏꯗꯦ꯫ ꯑꯗꯨꯒ ꯃꯌꯥꯝꯁꯨ ꯈꯟꯗꯨꯅ ꯌꯦꯡꯉꯨ, ꯀꯣꯇꯟ ꯀꯦꯟꯗꯤ ꯑꯉꯥꯡꯗ ꯅꯠꯇꯦ, ꯑꯍꯟ ꯐꯥꯎꯕꯅ ꯄꯥꯝꯅꯕ ꯐꯨꯗꯅꯤ꯫ ꯑꯗꯨꯒ ꯁ꯭ꯋꯤꯠ ꯀꯣꯇꯟ ꯀꯦꯟꯗꯤ ꯏꯖꯤꯂꯤ ꯇꯦꯕꯜ ꯃꯆꯥ ꯑꯃꯗ ꯃꯦꯆꯤꯟ ꯑꯁꯤ ꯏꯟꯁꯇꯣꯜ ꯇꯧꯔꯒ ꯕꯤꯖꯤꯅꯦꯁ ꯍꯧꯕ ꯌꯥꯔꯦ꯫ ꯐ꯭ꯔꯦꯟꯁ, ꯕꯤꯖꯤꯅꯦꯁꯇ ꯑꯆꯧꯕ ꯃꯆꯥ ꯍꯥꯏꯕ ꯂꯩꯇꯦ꯫ ꯃꯌꯥꯝꯁꯨ ꯑꯁꯤꯒꯤ ꯕꯤꯖꯤꯅꯦꯁ ꯑꯁꯤ ꯂꯥꯏꯅ ꯍꯧꯕ ꯌꯥꯏ꯫ ꯐ꯭ꯔꯦꯟꯁ, ꯉꯁꯤꯒꯤ ꯚꯤꯗꯤꯑꯣ ꯑꯁꯤꯒꯤ ꯃꯔꯝꯗ ꯏꯆꯤꯟ ꯏꯅꯥꯎꯁꯤꯡꯒꯤ ꯀ꯭ꯋꯥꯔꯤ ꯂꯩꯔꯒꯁꯨ ꯀꯣꯃꯦꯟꯇ ꯍꯥꯏꯕꯤꯔꯛꯎ꯫ ꯑꯗꯨꯒ ꯃꯌꯥꯝꯅ ꯚꯤꯗꯤꯑꯣ ꯑꯁꯤꯕꯨ ꯃꯌꯥꯝꯒꯤ ꯀꯥꯟꯅꯕ ꯚꯤꯗꯤꯑꯣꯅꯤ, ꯀꯥꯟꯅꯕ ꯄ꯭ꯔꯣꯗꯛꯅꯤ ꯍꯥꯏꯔꯒꯗꯤ ꯚꯤꯗꯤꯑꯣꯕꯨ ꯂꯥꯏꯛ ꯇꯧꯗꯨꯅ ꯀꯣꯃꯦꯟꯇ ꯃꯌꯥꯝꯒꯤ ꯑꯄꯥꯝꯕ ꯁꯦꯌꯔ ꯇꯧꯕꯤꯔꯛꯎ꯫ ꯑꯗꯨꯒ ꯀꯅꯥꯒꯨꯝꯕ ꯏꯆꯤꯟ ꯏꯅꯥꯎꯁꯤꯡꯅ ꯍꯧꯖꯤꯛ ꯐꯥꯎꯕ ꯃꯅꯤꯄꯨꯔꯤ ꯒ꯭ꯌꯥꯟꯕꯨ ꯁꯕꯁꯀ꯭ꯔꯥꯏꯕ ꯇꯧꯗ꯭ꯔꯤ ꯍꯥꯏ ꯇꯥꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧ꯫ ꯑꯁꯤꯒꯨꯝꯕ ꯀꯥꯟꯅ ꯀꯥꯟꯅꯕ ꯚꯤꯗꯤꯑꯣ ꯈꯨꯗꯤꯡꯃꯛ ꯑꯃꯠꯇ ꯆꯤꯊꯗꯅ ꯐꯪꯅꯕꯒꯤꯗꯃꯛꯇ, ꯑꯗꯨꯒ ꯅꯣꯇꯤꯐꯤꯀꯦꯁꯟ ꯕꯦꯜꯕꯨꯁꯨ ꯑꯣꯟ ꯇꯧꯗꯨꯅ ꯊꯝꯃꯨ, ꯃꯔꯝꯗꯤ ꯑꯩꯒꯤ ꯆꯦꯅꯦꯜ ꯑꯁꯤꯗ ꯑꯁꯤꯒꯨꯝꯕ ꯀꯥꯟꯅꯒꯗꯕ ꯚꯤꯗꯤꯑꯣ ꯂꯥꯛꯄꯒ ꯑꯍꯥꯟꯕꯃꯛꯇꯗ ꯈ꯭ꯋꯥꯏ ꯃꯌꯥꯝꯗ ꯅꯣꯇꯤꯐꯤꯀꯦꯁꯟ ꯐꯪꯅꯕꯒꯤꯗꯃꯛꯇ꯫ Thanks for watching. Bye. Jai Hind, Jai Bharat.